ꯁꯤ ꯂꯥꯛꯆꯩꯁꯤ ꯑꯩꯈꯣꯏꯒꯤ ꯃꯣꯔꯦꯗꯒꯤ ꯂꯥꯟꯖꯤꯟꯅ ꯂꯥꯛꯑꯕ ꯑꯩꯈꯣꯏ ꯏꯆꯦ ꯑꯃꯒꯤ ꯏꯃꯥꯒꯤ ꯁꯣꯔꯥꯠꯅꯤ ꯑꯩꯈꯣꯏ ꯂꯥꯛꯆꯩꯁꯦ ꯁꯣꯁꯅꯥꯊꯣꯏ ꯏꯕꯥꯅꯤ ꯂꯥꯡꯒꯣꯜꯗ ꯂꯩꯕꯅꯦꯕ ꯏꯆꯦꯁꯦ ꯑꯗꯣ ꯃꯥꯒꯤ ꯃꯃꯥꯁꯦ ꯂꯩꯈꯤꯗ꯭ꯔꯦꯕ ꯑꯗꯣ ꯃꯃꯥꯗꯨꯒꯤ ꯃꯄꯥꯝꯅ ꯇꯦꯟꯊꯥ ꯇꯨꯋꯥꯕꯝ ꯂꯩꯀꯥꯏꯅ ꯑꯗꯨꯗ ꯃꯥꯒꯤ ꯃꯊꯧ ꯃꯉꯝ ꯁꯤꯗ ꯄꯥꯡꯊꯣꯛꯄ ꯁꯣꯔꯥꯠꯁꯦ ꯁꯤꯗ ꯄꯥꯡꯊꯣꯛꯄ ꯑꯗꯨꯒꯤ ꯏꯆꯦꯒꯤ ꯃꯅꯥꯛꯇ ꯂꯥꯛꯑꯒ ꯑꯩꯈꯣꯏꯅ ꯃꯥꯒꯤ ꯁꯣꯔꯥꯠꯁꯦ ꯁꯔꯨꯛ ꯌꯥꯕꯅꯦ ꯑꯗꯣ ꯏꯆꯦꯒꯤꯁꯨ ꯑꯗꯨꯝ ꯍꯥꯏꯗꯤ ꯃꯣꯔꯦꯗ ꯌꯨꯝ ꯃꯩ ꯆꯥꯛꯈꯤꯕ ꯅꯨꯃꯤꯠꯀꯤꯗꯣ ꯑꯗꯨꯒꯤ ꯈꯤꯇꯪ ꯃꯌꯥꯝꯗ ꯁꯝꯂꯞꯅ ꯋꯥꯔꯤ ꯀꯩꯅꯣ ꯇꯧꯕ ꯃꯦꯒꯤꯅꯦ ꯇꯥꯡ 3ꯁꯦ ꯅꯨꯡꯗꯥꯡ ꯋꯥꯏꯔꯝꯗ ꯃꯩ ꯊꯥꯔꯛꯏꯅꯦꯕꯀꯣ ꯑꯗꯣ ꯑꯩꯈꯣꯏꯗꯤ ꯇꯥꯡ 4ꯗ ꯂꯥꯛꯑꯦꯕ KLPꯗ ꯌꯧꯔꯛꯑꯦꯕ ꯑꯩꯈꯣꯏꯁꯦ ꯄꯣꯠ ꯆꯩ ꯅꯨꯡꯁꯦ ꯂꯣꯏ ꯂꯩꯍꯧꯔꯦ ꯑꯩꯈꯣꯏꯁꯨ ꯀꯩꯝ ꯌꯥꯎꯗꯅ ꯂꯥꯛꯑꯦ ꯑꯗꯩ ꯌꯦꯡꯉꯣ ꯅꯥꯔꯦꯅ ꯏꯃꯥꯒꯤꯗꯃꯛ ꯀꯩꯝꯇ ꯇꯧꯕꯁꯨ ꯉꯝꯍꯧꯗꯦ ꯄꯩꯁꯥ ꯅꯨꯡꯁꯥꯁꯨ ꯂꯩꯇꯕꯅꯤꯅ ꯑꯗꯨꯅ ꯈꯪꯗꯦ ꯒ꯭ꯌꯥꯟ ꯑꯃ ꯇꯥꯗꯦ ꯑꯩꯈꯣꯏꯁꯦ ꯃꯊꯥ ꯌꯥꯝ ꯁꯥꯏ ꯏꯃꯥꯗꯨꯁꯨ ꯅꯥꯔꯦꯅ ꯑꯩꯈꯣꯏꯅ ꯃꯇꯦꯡꯁꯨ ꯑꯃꯠꯇꯁꯨ ꯄꯥꯝꯗꯁꯨ ꯄꯥꯡꯕ ꯉꯝꯗꯦꯕ ꯑꯗꯨꯅ ꯍꯥꯏꯐꯝ ꯈꯪꯗꯦ ꯄꯨꯟꯁꯤꯁꯦ ꯍꯟꯅꯤ ꯑꯩꯈꯣꯏ ꯌꯨꯝꯗ ꯍꯟꯖꯤꯟꯕꯒꯤ ꯑꯁꯥꯁꯨ ꯎꯗꯦ ꯀꯃꯥꯏꯅ ꯇꯧꯗꯣꯏꯅꯣ ꯈꯪꯗꯦ ꯑꯗꯣ ꯏꯆꯦ ꯂꯩꯉꯥꯛꯀꯤ ꯃꯐꯝꯗꯀꯣ ꯏꯆꯦꯅ ꯑꯗꯨꯝ ꯍꯥꯏꯅꯤꯡꯕ ꯑꯩꯅ ꯍꯥꯏꯅꯤꯡꯉꯤꯁꯦ ꯁꯤꯅꯦꯕꯀꯣ ꯑꯩꯅ ꯍꯥꯏꯅꯤꯡꯉꯤꯁꯦ ꯁꯤꯅꯦꯕ ꯀꯌꯥꯝ ꯀꯨꯏꯅ ꯑꯩꯈꯣꯏꯁꯦ ꯋꯥꯔ ꯂꯩꯗꯣꯏꯅꯣ ꯅꯥꯔꯛꯄ ꯑꯗꯒꯤ ꯀꯩꯀꯩ ꯇꯧꯔꯛꯄ ꯃꯇꯝꯗ ꯌꯦꯡꯕ ꯅꯠꯇꯅ ꯀꯞꯄ ꯅꯠꯇꯅ ꯎꯄꯥꯏ ꯂꯩꯇꯦ ꯑꯩꯈꯣꯏ ꯀꯩꯝ ꯇꯧꯕꯁꯨ ꯉꯝꯗꯦ ꯑꯗꯒꯤ ꯄꯩꯁꯥ ꯅꯨꯡꯁꯥꯁꯨ ꯁꯨꯗ꯭ꯔꯗꯤ ꯇꯣꯛꯑꯦ ꯍꯧꯖꯤꯛꯇꯤ ꯑꯗꯒꯤ ꯊꯕꯛ ꯍꯥꯏꯔꯦ ꯐꯪꯗꯦꯕ ꯍꯧꯖꯤꯛꯁꯦ ꯍꯣꯏ ꯑꯩꯕꯨꯗꯤ ꯀꯩꯅꯣ ꯑꯗꯨꯝ ꯈꯔꯗꯤ ꯇꯧꯔꯤꯕꯀꯣ ꯇꯧꯗꯕꯁꯨ ꯃꯌꯥꯝ ꯂꯩꯔꯦ ꯃꯣꯔꯦꯒꯤꯁꯨ ꯃꯌꯥꯝ ꯂꯥꯛꯑꯝꯃꯦꯕ ꯉꯁꯤꯁꯦ ꯍꯥꯏꯗꯤ ꯂꯩꯇ꯭ꯔꯁꯨꯅꯀꯣ ꯏꯃꯥꯒꯤꯗꯃꯛꯅꯦꯅ ꯂꯥꯛꯑꯝꯃꯦ ꯑꯗꯨꯅ ꯑꯩꯗꯤ ꯈꯪꯗꯦ ꯃꯌꯥꯝꯗ ꯑꯩꯅ ꯍꯥꯏꯅꯤꯡꯕꯁꯦ ꯌꯥꯝ ꯊꯨꯅ ꯌꯥꯁꯟꯅꯅꯉꯥꯏ ꯇꯧꯕꯤꯌꯣ ꯑꯗꯩ ꯑꯩꯈꯣꯏ ꯂꯥꯟ ꯆꯦꯜꯂꯛꯄꯁꯨ ꯃꯤꯁꯨ ꯐꯅꯌꯥꯝ ꯂꯩꯇꯕꯁꯨ ꯃꯌꯥꯝ ꯌꯥꯎꯈ꯭ꯔꯦꯕꯀꯣ ꯃꯣꯔꯦꯒꯤ ꯑꯗꯩ ꯌꯥꯝ ꯅꯨꯡꯉꯥꯏꯇꯦ ꯁꯨꯃꯥꯏꯅ ꯇꯧꯔꯛꯄ ꯀꯥꯟꯗ ꯑꯩꯈꯣꯏ ꯏꯁꯥꯐꯧꯗꯅꯦ ꯑꯁ ꯍꯥꯏꯗꯤ ꯀꯩ ꯍꯥꯏꯗꯤ ꯍꯥꯟꯅ ꯂꯩꯔꯝꯕ ꯐꯤꯕꯝꯗꯨꯒ ꯍꯧꯖꯤꯛ ꯌꯦꯡꯉꯛꯄ ꯀꯥꯟꯗꯅꯦ ꯑꯩꯈꯣꯏꯁꯦ ꯃꯥꯏ ꯍꯪꯀꯠꯂꯒ ꯆꯠꯅꯤꯡꯗ꯭ꯔꯦ ꯍꯥꯏꯕ ꯍꯥꯏꯗꯤ ꯌꯥꯝ ꯏꯀꯥꯏꯔꯦ ꯍꯥꯏꯕ ꯏꯀꯥꯏꯁꯨ ꯏꯀꯥꯏꯔꯦ ꯅꯤꯡꯕꯁꯨ ꯀꯥꯏꯔꯦ ꯑꯗꯨꯅ ꯇꯧꯐꯝ ꯑꯃ ꯈꯪꯗꯦ ꯑꯩꯈꯣꯏ ꯃꯌꯥꯝꯁꯤꯅ ꯎꯕꯤꯗꯕ ꯃꯌꯥꯝ ꯍꯥꯏꯕꯗꯤ ꯒꯣꯔꯃꯦꯟ ꯍꯥꯏꯇꯥꯔꯦꯅꯦꯀꯣ ꯁꯤꯅ ꯎꯕꯤꯗꯕꯁꯤda ꯑꯩꯈꯣꯏ ꯀꯩ ꯍꯥꯏꯗꯣꯏꯅꯣ ꯈꯪꯗꯦ ꯆꯍꯤ ꯑꯃꯒ ꯊꯥ ꯍꯧꯖꯤꯛ 2 ꯍꯥꯏꯔꯛꯑꯃꯅꯤ ꯅꯠꯇ꯭ꯔꯥ ꯑꯗꯨ ꯑꯩꯈꯣꯏꯁꯦ ꯃꯌꯥꯝꯅꯁꯨ ꯄꯥꯡꯕꯤꯌꯦ ꯃꯌꯥꯝ ꯑꯃ ꯄꯥꯡꯕꯤꯗꯕꯗꯤ ꯅꯠꯇꯦ ꯑꯗꯨꯏꯁꯨ ꯃꯤꯅ ꯄꯥꯡꯕ ꯍꯥꯏꯁꯤꯕꯨ ꯑꯗꯨꯝ ꯃꯨꯁꯤꯡ ꯑꯗꯨꯝ ꯄꯥꯡ ꯂꯩꯗꯧ ꯅꯠꯇꯦꯕꯀꯣ ꯑꯗꯨꯅ ꯒꯣꯔꯃꯦꯟꯅ ꯈꯔ ꯊꯨꯅ ꯌꯥꯁꯟꯅꯉꯥꯏꯒꯤ ꯇꯧꯕꯤꯔꯗꯤ ꯌꯥꯝ ꯅꯨꯡꯉꯥꯏꯅꯤꯅ ꯈꯜꯂꯤ ꯏꯆꯦꯒꯤ ꯑꯣꯏꯅꯀꯣ ꯍꯥꯏꯗꯤ ꯊꯃꯣꯏꯗ ꯀꯩ ꯐꯥꯎꯒꯦ ꯑꯩꯈꯣꯏ ꯂꯥꯛꯄꯗ ꯙꯤꯔꯥꯖꯀ ꯂꯥꯛꯃꯤꯟꯅꯕ ꯈꯪꯗꯦ ꯌꯥꯝ ꯍꯔꯥꯎꯋꯦꯕꯀꯣ ꯍꯥꯏꯗꯤ ꯁꯨꯃꯥꯏꯅ ꯃꯌꯥꯝꯅ ꯑꯩꯈꯣꯏ ꯏꯃꯥꯕꯨ ꯅꯨꯡꯁꯤꯔꯒꯅꯦ ꯌꯥꯝ ꯂꯥꯛꯄꯁꯦ ꯑꯩꯈꯣꯏꯗꯤ ꯈꯜꯂꯨ ꯁꯨꯃꯥꯏꯅ ꯂꯥꯛꯄꯤꯅꯦꯅꯀꯣ ꯃꯤ ꯌꯥꯝ ꯂꯥꯛꯈ꯭ꯔꯦ ꯑꯗꯨꯅ ꯅꯣꯏ ꯑꯅꯤ ꯂꯥꯛꯄꯁꯦ ꯍꯔꯥꯎꯈ꯭ꯔꯦ ꯑꯁꯦꯡꯕꯩ ꯑꯗꯨꯅ ꯅꯣꯏꯁꯨ ꯃꯪꯒꯣꯜ ꯑꯣꯏꯌꯣ ꯇꯧꯕ ꯊꯕꯛ ꯈꯨꯗꯤꯡꯃꯛ ꯃꯥꯏ ꯄꯥꯛꯄ ꯑꯣꯏꯌꯣꯀꯣ ꯑꯗꯨꯃꯥꯏꯅ ꯍꯥꯏꯔꯒ ꯂꯣꯏꯁꯤꯜꯂꯒꯦ ꯂꯝꯕꯤꯗꯤ ꯈ꯭ꯋꯥꯡ ꯇꯦꯛꯀꯦ ꯂꯝꯕꯤꯗꯤ ꯌꯥꯝ ꯋꯥꯕꯅꯦ ꯂꯝꯕꯤ ꯉꯁꯤꯒꯤ ꯁꯣꯔꯥꯠ ꯂꯣꯏꯔꯀꯥꯟꯗ ꯐꯅꯌꯥꯝ ꯂꯥꯛꯄ ꯌꯥꯎꯋꯦ ꯂꯝꯕꯤꯗꯣ ꯉꯁꯥꯏꯒꯤ ꯃꯇꯦꯛꯇꯣ ꯑꯁ ꯅꯨꯡꯉꯥꯏꯃꯟꯗꯗꯅꯅꯦ ꯃꯐꯝꯗꯨ ꯀꯩꯅꯣ ꯇꯧꯔꯦ ꯃꯐꯝꯁꯨ ꯑꯅꯤ ꯁꯨꯕ ꯑꯩꯈꯣꯏ ꯏꯌꯥꯝꯕ ꯂꯦꯅꯤꯟꯒꯤ ꯃꯣꯏ ꯐꯥꯔꯝꯗ ꯆꯪꯉꯛꯏꯀꯣꯁꯦ ꯌꯨꯝꯗ ꯆꯪꯉꯨꯔꯦ ꯑꯗꯨꯒ ꯏꯌꯥꯝꯕꯁꯦ ꯐꯥꯔꯝꯗ ꯊꯕꯛ ꯁꯨꯔꯤꯅꯤ ꯐꯥꯔꯝ ꯂꯣꯝꯗ ꯂꯥꯛꯄꯅꯤ ꯏꯟ ꯑꯃꯨꯛ ꯁꯣꯠꯂꯒ ꯉꯥ ꯐꯥꯔꯨꯁꯦꯅ ꯑꯩꯈꯣꯏ ꯂꯥꯛꯄꯅꯤ ꯑꯩꯈꯣꯏꯁꯦꯀꯣ ꯁꯦꯝꯃꯤ ꯀꯟꯅ ꯉꯥ ꯐꯥꯔꯒꯤꯁꯤ ꯆꯦꯡꯀꯨꯞꯅꯦ ꯃꯦꯝꯀꯣ ꯋꯥꯏꯔꯨꯁꯨ ꯍꯥꯏꯅꯕꯗꯤ ꯈꯔ ꯁꯣꯠꯍꯜꯂꯒ ꯊꯥꯈꯤꯗꯣꯏꯅꯦ ꯑꯗꯨꯒ ꯉꯥꯗꯣ ꯆꯦꯟꯁꯤꯜꯂꯛꯀꯥꯟꯗ ꯏꯟꯁꯤꯒ ꯇꯞ ꯂꯥꯛꯑꯅꯤ ꯉꯥ ꯃꯌꯥꯝ ꯑꯥꯗ ꯉꯥꯅꯨ ꯃꯌꯥꯝ ꯇꯧꯔꯤꯁꯤꯗꯤ ꯉꯥꯅꯨꯒꯤ ꯐꯥꯔꯝ ꯑꯃ ꯇꯧꯒꯦꯅ ꯈꯟꯕ ꯑꯗꯨꯗꯒꯤ ꯍꯥꯟꯅ ꯀꯩꯅꯣ ꯇꯧꯔꯤ ꯌꯥꯕ꯭ꯔꯥ ꯌꯦꯡꯒꯦꯅ ꯇ꯭ꯔꯥꯏꯌꯦꯜ ꯇꯧꯔꯤꯅꯤ ꯇ꯭ꯔꯥꯏꯌꯦꯜ ꯇꯧꯔꯤꯅꯦꯕ ꯁꯤ ꯉꯥꯅꯨꯁꯦ ꯀꯩꯁꯨ ꯀꯥꯏꯗꯦꯗꯤ ꯌꯦꯡꯉꯤꯅꯤ ꯀꯩꯅꯣ ꯀꯩꯁꯨ ꯉꯥ ꯀꯃꯥꯏꯅ ꯐꯥꯒꯦꯗ ꯃꯥꯅꯦ ꯑꯣ ꯅꯨꯃꯤꯠ ꯌꯨꯡꯕꯗ ꯐꯥꯕꯁꯤꯗꯤ ꯌꯥꯗꯧ ꯃꯥꯟꯗꯦ ꯑꯣ ꯂꯝꯗꯤ ꯌꯥꯝ ꯐꯖꯔꯦ ꯁꯤꯅꯔꯤꯁꯤꯗꯤꯀꯣ ꯐꯖ ꯌꯥꯝ ꯐꯖꯔꯦ ꯃꯥꯁꯦ ꯁꯤꯗꯤ ꯏꯟ ꯁꯦꯝꯃꯤ ꯀꯩꯅꯣꯀꯣ ꯍꯧꯖꯤꯛ ꯑꯗꯨꯝ ꯊꯥꯔꯒ ꯐꯥꯗꯣꯏꯅꯦ ꯁꯨꯁꯥꯟꯇ ꯀꯩ ꯐꯥꯎꯒꯦ ꯀꯩ ꯐꯥꯎꯒꯦꯕ ꯅꯨꯡꯉꯥꯏꯕ꯭ꯔꯕ ꯅꯨꯡꯉꯥꯏ ꯍꯥꯏꯗꯤꯔꯣ ꯌꯥꯝ ꯁꯥꯏ ꯅꯨꯡꯁꯥ ꯌꯥꯝ ꯁꯥꯏ ꯅꯨꯡꯁꯥ ꯌꯥꯝ ꯁꯥꯏ ꯅꯠꯇ꯭ꯔꯥ ꯑꯗꯨ ꯅꯨꯡꯗꯤ ꯅꯨꯡꯉꯥꯏꯇꯣ ꯉꯥꯟꯗꯤ ꯇꯥꯎꯔꯒ ꯃꯁꯥꯁꯤ ꯇꯥꯎꯔꯒ ꯕ꯭ꯔꯦꯝ ꯇꯧꯔ ꯆꯥꯗꯦ ꯑꯆꯧꯕꯁꯨ ꯇꯧꯔ ꯂꯣꯏꯔꯦ ꯍꯟꯗꯛ ꯐꯥꯕ ꯍꯧꯔꯦꯁꯦ ꯋꯥꯎ ꯑꯆꯧꯕ ꯆꯥꯗ꯭ꯔꯗꯤ ꯌꯥꯗꯦꯕ ꯇꯨꯡꯍꯟꯕꯤ ꯑꯆꯧꯕꯔꯦ ꯀꯩꯒꯤꯅꯣꯒ ꯃꯔꯨꯅ ꯍꯦꯜꯂꯦ ꯃꯔꯨꯅ ꯍꯦꯜꯂꯦꯕ ꯑꯗꯨ ꯇꯥꯎꯔ ꯆꯥꯒꯗꯕꯅꯦ ꯇꯨꯡꯍꯟꯕꯤꯗꯤ ꯑꯗꯨꯕꯨ ꯍꯥꯏꯕ ꯑꯃꯨꯛ ꯊꯥꯗꯈ꯭ꯔꯦꯀꯣ ꯃꯇꯣꯡ ꯌꯥꯝ ꯌꯥꯎꯗꯦ ꯍꯧꯖꯤꯛ ꯁꯤ ꯐꯥꯔꯦ ꯑꯩꯈꯣꯏ ꯍꯧꯖꯤꯛꯀꯤ ꯑꯣꯏꯅꯗꯤꯀꯣ ꯃꯆꯥꯗꯤ ꯃꯔꯨ ꯃꯥꯡꯗꯦꯕ ꯁꯤꯗꯅ ꯁꯧꯒ꯭ꯔꯤ ꯀꯟꯅ ꯍꯦꯛ ꯏꯌꯥꯝꯕꯁꯤꯅꯀꯣ ꯑꯩꯅ ꯁꯧꯒ꯭ꯔꯤ ꯆꯥꯅꯤꯡꯉꯦ ꯍꯥꯏꯔꯕꯅꯦ ꯁꯧꯒ꯭ꯔꯤ ꯆꯥꯅꯤꯡꯉꯦ ꯍꯥꯏꯔꯕ ꯆꯥꯅꯕ ꯑꯣꯏꯔꯦ
Oh, singkator. Singkator. Handakti. Oh, masam lai. Ani lai. Laktama lai ini. Oh. Khara kuina thara di lakani. Oh. Kiji ko lakya ba hera. Ayu potha matam. Ais. Ani Oh. Asam ko masadi thadai ga sia. masadi pamai. Adu bu pamuri bane. Game. Mi lang ku lak ta ban. O sung pre. So bom song ke. Okay yawi. Sia mi de. Sia yang lao ya me. Mari yaw le. Kha ge. Nga kha ge yang lak ta. Eh, Tung thok le. Oh tha el ma. ya ni. Singa kan tak tahu ke pasal le. Ya mai phana. Kiji khai ne. Mafam je. Ti fajaban sin ne ges. Aduga ko ge single le sin ges. Aduga song ge ma so bom song ge. Amadi song. Yaw dre song ge. Ang ngai thu ra ne na. Ko ka na to ko na to ba lak. Oh ama. Amadi le. Ko ho le ye ko ti. Ai sin to wa nga. Ang ra nga thara ba. Ya be. Ya mai. Sa se lai tre la pum rum da khang ge. Ja. Sa bro. Sama. Ngamdre. Sai lao de chi da kha pani. Ai, ngodana. Mi ra male. Somna kan ni mana kan phari ko nga se. Yung. Besi kan phari ma se. Kero inda ko wangang ni matam sang ban te na tra. Ai mang cái tủ với gì vậy? Ima vô cầu làm thế không? Ya mi. Batin tu. Anu me sini make lang isi. Ya. Nga thì mà càng nó không hay. Hoi. Kana to thong zo ai da a sui jing da thong. Sia me da. Ko se nga pha ba loi tho le ko. Đấy, ima zu lai da. Rồi kana sa thoi da da ga ya ba len ga. Oi han do da ko. Cái nào mà cần. Em nung ai em. Ima se jing. Em nung si wen. Yung gi thabo ka loi Bye bye tao rồi mà. Bye bye. Yung gi thabo ka loi Yung cái thằng cái lời thao cái khơi lại nữa, farm cho là nga farm xin, nga sẽ happy đấy cả, nga cái bên ham cho lấy được, khơi sẵn nào xem xài đấy này không, Lambi am phaja. cái phao kì, As jam ngai. cái kiss mang kì, am nung ai, ada Nga khơi so một me am hai, happy de ka ya. nga mày am happy đấy, ada cái injang nabi xem am happy, Nga so me am happy de. Yam inge kai no sida yum cha lai ni. apa sah sih saya dah, ISM ses phao do ve gi khoi mo. sao lúc kia mà tôi đi, bye bye. Chắc đâu một kiểu hôm dài cái tàu đi, kiểu hôm quen xem mình, coffee cái chắc lấy được nhiều quá, xin lấy cái phô giờ xem cái gì, bây giờ cái wow, quá sao này, đi miếng đấy sao cần phải nhiều quá, đó, bây giờ kiểu hôm dài vẫn phải mấy lần, kiểu hôm nó phải coffee cái tôi sẽ vậy, mà sai cái game chắc là vậy. Kiểu hôm chủ này đi lại đâu chứ? Nung हम सुकन लाया जी को हम चल रहे नूंग तारा नहीं से कोई दे अबे हाउ बकवान ते हाउ है कि हम साथ से फाइल चू को थोक तो नहीं चलो बनी साथ चलो मैं हम तो हाँ माने टेन था कि नहीं Happy de ni. Khoi na phang de ni mo in thola ha pe. làm sao vậy